ꯃꯔꯨꯞ ꯃꯌꯥꯝꯕꯨ ꯕꯤꯅꯣꯗ ꯂꯥꯏꯅ ꯈꯨꯔꯨꯝꯖꯔꯤ ꯉꯁꯤꯒꯤ ꯃꯊꯦꯜꯁꯦ ꯉꯥ ꯑꯃ ꯊꯣꯡꯉꯦ ꯑꯗꯨꯒ ꯆꯝꯐꯨꯠ ꯑꯃ ꯌꯥꯎꯔꯦ ꯑꯗꯨꯒ ꯁꯤꯡꯖꯨ ꯑꯃ ꯌꯥꯎꯔꯦ ꯑꯗꯨꯗꯤ ꯃꯔꯨꯞ ꯃꯌꯥꯝ ꯆꯥꯕ ꯍꯧꯔꯁꯦ ꯁꯤ ꯍꯥꯟꯅ ꯍꯦꯛꯇ ꯍꯧꯔꯒꯦ ꯃꯔꯨꯞ ꯃꯌꯥꯝ ꯁꯤꯡꯖꯨꯗ ꯀꯩꯅꯣ ꯇꯧꯗꯕ ꯀꯥꯕꯛ ꯀꯥꯕꯛ ꯁꯨꯖꯟꯕ ꯍꯥꯎꯅꯤ ꯌꯥꯝ ꯊꯨꯖꯔꯒꯦ 이거 다
ꯃꯔꯨ ꯃꯔꯥꯡ ꯌꯥꯝ ꯌꯥꯎꯋꯦ ꯉꯁꯤꯗꯤ ꯃꯌꯥꯝ ꯋꯥ ꯌꯥꯝ ꯉꯥꯡꯗ꯭ꯔꯦ ꯑꯩ ꯊꯨꯝꯊꯨꯝꯅꯤꯒ Ali ꯃꯌꯥꯝꯁꯤꯃꯗꯤ ꯆꯥ ꯉꯝꯗ꯭ꯔꯦ ꯈꯤꯇꯪ ꯆꯥꯔꯦꯀꯣ ꯑꯗꯨꯅ ꯑꯩꯒꯤ ꯑꯔꯣꯏꯕ ꯆꯈꯣꯝ ꯂꯥꯁ ꯀꯣꯇꯤ ꯍꯥꯡꯗꯣꯛꯈ꯭ꯔꯦ ꯉꯝꯗ꯭ꯔꯦ ꯉꯁꯤꯒꯤꯗꯤ ꯆꯥꯕꯁꯨ ꯂꯣꯏꯁꯜꯂꯦ ꯉꯥ ꯊꯣꯡꯕꯁꯨ ꯐꯖꯅ ꯍꯥꯎꯋꯦ ꯑꯗꯨꯒ ꯁꯤꯡꯖꯨꯁꯤꯗꯤ ꯃꯣꯔꯣꯛ ꯁꯥꯗꯅ ꯆꯥ ꯉꯝꯗ꯭ꯔꯦ ꯉꯁꯤꯒꯤ ꯑꯣꯏꯅꯗꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ ꯃꯔꯨꯞ ꯃꯌꯥꯝꯕꯨ ꯕꯤꯅꯣꯗ ꯂꯥꯏꯅ ꯑꯃꯨꯛꯀ ꯍꯟꯅ ꯈꯨꯔꯨꯝꯖꯔꯤ ꯃꯊꯪꯒꯤ ꯅꯦꯛꯁ ꯚꯤꯗꯤꯑꯣꯗ ꯎꯅꯔꯁꯦ